ꯑꯍꯥꯟꯕꯃꯛꯇꯗ ꯆꯦꯅꯦꯜꯁꯤꯒꯤ ꯃꯥꯏꯀꯩꯗꯒꯤ ꯃꯌꯥꯝ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯑꯃꯗꯤ ꯉꯁꯤ ꯐꯣꯡꯈꯤꯕ ꯄꯥꯎꯆꯦꯁꯤꯡꯗꯒꯤ ꯃꯔꯨꯑꯣꯏꯕ ꯍꯦꯗꯂꯥꯏꯟꯁꯤꯡ ꯑꯃꯗꯤ ꯃꯔꯨꯑꯣꯏꯕ ꯄꯥꯎꯁꯤꯡ ꯄꯨꯗꯨꯅ ꯂꯥꯛꯆꯔꯤ, ꯇꯥꯕꯤꯁꯤ꯫ PMGSYꯒꯤ ꯆꯍꯤ 25 ꯐꯥꯔꯛꯄꯒꯤ ꯁꯤꯜꯚꯔ ꯖꯨꯕꯤꯂꯤ ꯄꯥꯡꯊꯣꯛꯈ꯭ꯔꯦ꯫ NRIDAꯅ ꯐꯦꯖ 4ꯒꯤ ꯃꯈꯥꯗ ꯂꯝꯕꯤ ꯁꯦꯝꯅꯅꯕ ꯈꯨꯜ 324 ꯑꯦꯄ꯭ꯔꯨꯞ ꯇꯧꯔꯦ, ꯆꯤꯐ ꯏꯟꯖꯤꯅꯤꯌꯔ꯫ HIV AIDS ꯁꯟꯗꯣꯛꯄ ꯊꯤꯡꯕ ꯍꯥꯏꯕꯁꯤ ꯄꯨꯟꯅ ꯍꯣꯠꯅꯃꯤꯟꯅꯕ ꯆꯪꯏ, ꯀꯃꯤꯁꯅꯔ꯫ ꯍꯧꯖꯤꯛ ꯃꯔꯨꯑꯣꯏꯕ ꯄꯥꯎ ꯂꯧꯕꯤꯁꯤ꯫ PMGSYꯒꯤ ꯆꯍꯤ 25 ꯐꯥꯔꯛꯄꯒꯤ ꯁꯤꯜꯚꯔ ꯖꯨꯕꯤꯂꯤ ꯄꯥꯡꯊꯣꯛꯈ꯭ꯔꯦ꯫ NRIDAꯅ ꯐꯦꯖ 4ꯒꯤ ꯃꯈꯥꯗ ꯂꯝꯕꯤ ꯁꯦꯝꯅꯅꯕ ꯈꯨꯜ 324 ꯑꯦꯄ꯭ꯔꯨꯞ ꯇꯧꯔꯦ꯫ ꯂꯩꯕꯥꯛ ꯑꯁꯤꯒꯤ ꯈꯨꯡꯒꯪꯁꯤꯡꯗ ꯂꯝꯕꯤ ꯊꯣꯡꯒꯤ ꯈꯨꯗꯣꯡꯆꯥꯗꯕ ꯃꯥꯌꯣꯛꯅꯔꯤꯕꯁꯤ ꯀꯣꯛꯍꯟꯅꯕꯒꯤꯗꯃꯛꯇ ꯍꯧꯈꯤꯕ ꯏꯪ 2000ꯗ ꯁꯦꯟꯇꯔꯅ ꯁꯦꯟꯊꯪ ꯄꯤꯊꯔꯒ ꯄꯥꯏꯈꯠꯄ PMGSY Pradhan Mantri gram ꯁꯗꯛ ꯌꯣꯖꯅꯥꯅ ꯆꯍꯤ 25 ꯁꯨꯔꯛꯄꯒꯤ ꯁꯤꯜꯚꯔ ꯖꯨꯕꯤꯂꯤꯒꯤ ꯊꯧꯔꯝ ꯉꯁꯤ ꯁ꯭ꯇꯦꯠ ꯑꯁꯤꯒꯤ ꯑꯣꯏꯅ MSRRDA, Manipur State Rotary Road Development Agencyꯒꯤ ꯃꯈꯥꯗ RED, rural engineering ꯗꯤꯕꯂꯞꯃꯦꯟꯠꯅ ꯁꯤꯜꯂꯒ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ ꯊꯧꯔꯝꯒ ꯃꯔꯤ ꯂꯩꯅꯅ RED chief engineer Kh ꯇꯣꯝꯕꯅ PMGSYꯒꯤ phase 4ꯒꯤ ꯃꯈꯥꯗ ꯁ꯭ꯇꯦꯠ ꯑꯁꯤꯒꯤ ꯑꯣꯏꯅꯁꯨ ꯂꯝꯕꯤ ꯊꯣꯡ ꯁꯦꯝꯅꯕꯒꯤꯗꯃꯛꯇ ꯂꯨꯄꯥ, ꯉꯥꯛꯄꯤꯒꯅꯤ, ꯈꯨꯜ 373 NRIDA, National Rural Infrastructure Development Agencyꯗ ꯄꯤꯁꯜꯂꯛꯈꯤꯕꯗ ꯍꯧꯖꯤꯛ ꯐꯥꯎꯕꯒꯤ ꯑꯣꯏꯅ ꯈꯨꯜ 324 ꯑꯦꯄ꯭ꯔꯨꯞ ꯇꯧꯔꯒ ꯂꯩꯔꯦ ꯍꯥꯏꯈ꯭ꯔꯦ꯫ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ ꯄꯥꯡꯊꯣꯛꯈꯤꯕ ꯉꯁꯤꯒꯤ ꯁꯤꯜꯚꯔ ꯖꯨꯕꯤꯂꯤ ꯊꯧꯔꯝ ꯑꯗꯨꯗ ꯁ꯭ꯇꯦꯠ ꯑꯁꯤꯒꯤ ꯆꯤꯐ ꯁꯦꯀ꯭ꯔꯦꯇꯔꯤꯗ ꯗꯥꯛꯇꯔ ꯄꯨꯅꯤꯠ ꯀꯨꯃꯥꯔ ꯒꯣꯌꯜꯅ ꯆꯤꯐ ꯒꯦꯁ ꯑꯃꯁꯨꯡ ꯁ꯭ꯇꯦꯠꯀꯤ RD&P, Rural Development and Panchayati Rajꯀꯤ commissioner Susmita ꯁꯤꯟꯍꯥꯅ president ꯑꯣꯏꯈꯤ꯫ REDꯒꯤ ꯆꯤꯐ ꯏꯟꯖꯤꯅꯤꯌꯔ Kh ꯇꯣꯝꯕ ꯑꯃꯁꯨꯡ MSRRDAꯒꯤ ꯆꯤꯐ ꯏꯟꯖꯤꯅꯤꯌꯔ ꯑꯣꯏꯔꯝꯕꯁꯤꯡ ꯑꯃꯗꯤ ꯗꯤꯕꯂꯞꯃꯦꯟꯠ ꯑꯁꯤꯗ ꯍꯧꯖꯤꯛ ꯂꯩꯔꯤꯕ ꯑꯣꯐꯤꯁꯤꯌꯦꯜ ꯀꯌꯥꯁꯨ ꯌꯥꯈꯤ꯫ ꯆꯤꯐ ꯒꯦꯁ ꯑꯣꯏꯈꯤꯕ ꯆꯤꯐ ꯁꯦꯀ꯭ꯔꯦꯇꯔꯤ ꯗꯥꯛꯇꯔ ꯄꯨꯅꯤꯠ ꯀꯨꯃꯥꯔ ꯒꯣꯌꯜꯅ ꯍꯥꯏ, ꯄ꯭ꯔꯙꯥꯟ ꯃꯟꯇ꯭ꯔꯤ ꯒ꯭ꯔꯥꯝ ꯁꯗꯛ ꯌꯣꯖꯅꯥꯅ ꯄꯥꯏꯈꯠꯄ ꯍꯧꯈꯤꯕ ꯆꯍꯤ 25ꯒꯤ ꯃꯄꯨꯡ ꯐꯥꯔꯛꯄ ꯑꯁꯤꯃꯛ ꯌꯥꯝꯅ ꯑꯆꯧꯕ ꯇꯥꯡꯀꯛ ꯑꯃꯅꯤ꯫ ꯍꯧꯈꯤꯕ ꯆꯍꯤ 25 ꯑꯁꯤꯗ ꯁ꯭ꯇꯦꯠ ꯑꯁꯤꯒꯤꯁꯨ PMGSYꯒꯤ ꯇꯣꯉꯥꯟ ꯇꯣꯉꯥꯟꯕ ꯐꯦꯖꯀꯤ ꯃꯈꯥꯗ ꯍꯧꯖꯤꯛ ꯐꯥꯎꯕꯒꯤ ꯑꯣꯏꯅ ꯀꯤꯂꯣꯃꯤꯇꯔ 10,000 ꯍꯦꯟꯕꯒꯤ ꯂꯝꯕꯤ ꯁꯦꯝꯗꯨꯅ ꯆꯥꯗ 87 ꯍꯦꯟꯕꯒꯤ ꯊꯕꯛ ꯂꯣꯏꯁꯤꯟꯈꯤꯕꯒꯤꯗꯃꯛꯇ ꯗꯤꯄꯥꯔꯠꯃꯦꯟꯠ ꯑꯁꯤꯕꯨ ꯊꯥꯒꯠꯂꯤ꯫ ꯃꯍꯥꯛꯅ ꯍꯥꯏꯈꯤ, ꯆꯤꯡꯒꯤ ꯌꯥꯝꯅ ꯁꯣꯠꯊꯔꯕ ꯃꯐꯝꯁꯤꯡꯒꯤꯗꯃꯛꯇ PM ꯖꯅꯝꯒꯤ ꯊꯕꯛꯁꯨ ꯄꯥꯏꯈꯠꯄ ꯍꯧꯔꯕ ꯑꯁꯤꯃꯛꯇꯗ ꯁꯦꯟꯇꯔꯅ ꯑꯃꯁꯨꯡ ꯁ꯭ꯇꯦꯠꯇ ꯂꯩꯔꯤꯕ ꯃꯔꯤ ꯂꯩꯅꯕꯁꯤꯡꯅ ꯀ꯭ꯔꯦꯗꯤꯠ ꯄꯤꯔꯤ꯫ PMGSYꯒꯤ ꯐꯦꯖ 3ꯒꯤ ꯊꯕꯛ ꯑꯁꯤꯗ ꯀꯔꯤꯒꯨꯝꯕ ꯆꯌꯦꯠꯅꯕ ꯑꯄꯟꯕ ꯂꯩꯕꯗꯒꯤ ꯊꯤꯔꯒꯁꯨ ꯁꯣꯏꯗꯅ ꯄꯥꯏꯈꯠꯅꯕ ꯍꯣꯠꯅꯔꯤ꯫ ꯈ꯭ꯋꯥꯏꯗꯒꯤ ꯃꯔꯨ ꯑꯣꯏꯔꯤꯕꯗꯤ PMGSYꯒꯤ ꯃꯈꯥꯗ ꯂꯝꯕꯤ ꯊꯣꯡ ꯁꯦꯝꯕꯒꯤ ꯊꯕꯛ ꯑꯁꯤꯗ ꯀ꯭ꯋꯥꯂꯤꯇꯤ ꯂꯩꯅ ꯊꯕꯛ ꯇꯧꯕ꯭ꯔꯥ ꯍꯥꯏꯅ ꯌꯦꯡꯁꯤꯟꯕ ꯑꯗꯨꯅꯤ꯫ ꯃꯔꯝ ꯑꯗꯨꯅ ꯗꯤꯄꯥꯔꯠꯃꯦꯟꯠ ꯑꯁꯤꯒꯤ ꯆꯤꯐ ꯏꯟꯖꯤꯅꯤꯌꯔ ꯑꯃꯁꯨꯡ ꯑꯇꯩ ꯏꯟꯖꯤꯅꯤꯌꯔ ꯀ꯭ꯋꯥꯂꯤꯇꯤ ꯂꯩꯅ ꯊꯕꯛꯁꯤꯡ ꯇꯧꯅꯅꯕ ꯑꯀꯟꯕ ꯃꯤꯠꯌꯦꯡ ꯆꯪꯕꯤꯌꯨ꯫ ꯂꯥꯛꯂꯤꯕ ꯆꯍꯤ ꯈꯔꯒꯤ ꯃꯇꯨꯡꯗꯗꯤ ꯁꯣꯏꯗꯅ ꯁ꯭ꯇꯦꯠ ꯑꯁꯤꯒꯤ ꯈꯨꯡꯒꯪ ꯈꯨꯗꯤꯡꯃꯛꯀꯤ ꯂꯝꯕꯤ ꯊꯣꯡꯒꯤ ꯐꯤꯕꯝ ꯐꯒꯠꯇꯨꯅ ꯄꯨꯝꯅꯃꯛ ꯑꯃꯒ ꯑꯃꯒ ꯆꯪꯊꯣꯛ ꯆꯪꯁꯤꯟ ꯌꯥꯕ ꯍꯥꯏꯕꯗꯨ ꯁꯣꯏꯗꯅ ꯑꯣꯏꯕ ꯉꯝꯒꯅꯤ꯫ ꯈꯨꯡꯒꯪꯁꯤꯡꯗ ꯂꯩꯔꯤꯕ ꯈꯨꯟꯖꯥꯁꯤꯡꯒꯤ ꯄꯨꯟꯁꯤꯔꯣꯜꯗꯁꯨ ꯌꯥꯝꯅ ꯆꯥꯎꯅ ꯑꯍꯣꯡꯕ ꯄꯨꯔꯛꯄ ꯉꯝꯒꯅꯤ ꯍꯥꯏꯅ ꯆꯤꯐ ꯁꯦꯀ꯭ꯔꯦꯇꯔꯤ ꯗꯥꯛꯇꯔ ꯄꯨꯅꯤꯠ ꯒꯣꯌꯜꯅ ꯐꯣꯡꯗꯣꯛꯈꯤ꯫ ꯊꯧꯔꯝ ꯑꯗꯨꯗ ꯂꯣꯏꯔꯕ ꯃꯇꯨꯡ ꯆꯤꯐ ꯏꯟꯖꯤꯅꯤꯌꯔ Kh ꯇꯣꯝꯕꯅ PMGSYꯒꯤ ꯇꯣꯉꯥꯟ ꯇꯣꯉꯥꯟꯕ ꯐꯦꯖꯀꯤ ꯃꯈꯥꯗ ꯁ꯭ꯇꯦꯠ ꯑꯁꯤꯗ ꯄꯥꯏꯈꯠꯂꯤꯕ ꯊꯕꯛꯁꯤꯡꯒꯤ ꯃꯇꯥꯡꯗ ꯄꯥꯋꯔ ꯄꯣꯏꯟꯠ ꯄ꯭ꯔꯖꯦꯟꯇꯦꯁꯟ ꯄꯤꯈꯤꯕꯒ ꯂꯣꯏꯅꯅ ꯄꯥꯎꯃꯤꯁꯤꯡꯒ ꯏꯟꯇꯔꯦꯛꯁꯟ ꯄ꯭ꯔꯣꯒ꯭ꯔꯥꯝ ꯑꯃꯁꯨ ꯄꯥꯡꯊꯣꯛꯈꯤ꯫ Kh ꯇꯣꯝꯕꯅ ꯍꯥꯏ, ꯂꯩꯕꯥꯛ ꯑꯁꯤꯒꯤ ꯃꯐꯝ ꯈꯨꯗꯤꯡꯃꯛꯇ ꯈꯨꯟꯗꯥꯔꯤꯕ ꯃꯤꯁꯤꯡꯒꯤ ꯁꯦꯟꯃꯤꯠꯂꯣꯟ ꯐꯒꯠꯍꯟꯒꯗꯕꯅꯤ ꯍꯥꯏꯕꯒꯤ ꯋꯥꯈꯜꯂꯣꯟꯗ ꯃꯤꯅ ꯈꯨꯟꯗꯥꯔꯤꯕ ꯃꯐꯝ ꯈꯨꯗꯤꯡꯃꯛ ꯑꯁꯤꯗ ꯀꯨꯝꯕꯤ ꯀꯥꯂꯦꯟ ꯅꯥꯏꯗꯅ ꯆꯠꯄ ꯌꯥꯕ ꯑꯐꯕ ꯂꯝꯕꯤ ꯁꯦꯝꯅꯕꯒꯤꯗꯃꯛꯇ PMGSY ꯍꯥꯏꯔꯤꯕ ꯁ꯭ꯀꯤꯝ ꯑꯁꯤ ꯏꯪ 2000ꯗ ꯑꯇꯜ ꯕꯤꯍꯥꯔꯤ ꯕꯥꯖꯄꯥꯏ ꯄ꯭ꯔꯥꯏꯝ ꯃꯤꯅꯤꯁꯇꯔ ꯑꯣꯏꯔꯝꯕ ꯃꯇꯝ ꯑꯗꯨ ꯗꯤꯁꯦꯝꯕꯔ 25ꯗ ꯍꯧꯗꯣꯛꯈꯤꯕꯅꯤ꯫ ꯃꯍꯥꯛꯅ ꯍꯥꯏꯈꯤ, ꯏꯪ 2001ꯒꯤ ꯁꯦꯟꯁꯁꯇ ꯌꯨꯝꯐꯝ ꯑꯣꯏꯔꯒ ꯃꯤ 250ꯅ ꯀꯔꯤꯒꯨꯝꯕ ꯈꯨꯜ ꯃꯆꯥ ꯑꯃꯗ ꯈꯨꯟꯗꯥꯕ ꯑꯣꯏꯔꯒꯗꯤ ꯍꯥꯏꯔꯤꯕ ꯈꯨꯜ ꯑꯗꯨꯒ ꯁꯝꯅꯕ ꯂꯝꯕꯤꯁꯤꯡ ꯁꯦꯝꯅꯅꯕꯒꯤ ꯊꯕꯛ ꯑꯁꯤ ꯂꯩꯕꯥꯛ ꯑꯁꯤꯒꯤ ꯁ꯭ꯇꯦꯠ ꯈꯨꯗꯤꯡꯃꯛꯇ ꯄꯥꯏꯈꯠꯀꯗꯕꯅꯤ꯫ ꯁ꯭ꯀꯤꯝ ꯑꯁꯤꯒꯤ ꯃꯈꯥꯗ ꯆꯥꯗ 20ꯗꯤ ꯍꯥꯟꯅ ꯂꯩꯔꯝꯕ ꯂꯝꯕꯤꯁꯤꯡ ꯁꯦꯝꯒꯠꯄꯒꯤꯁꯨ ꯌꯥꯎꯔꯤ꯫ ꯏꯪ 2020, ꯏꯪ 2021ꯗ ꯁ꯭ꯇꯦꯠ ꯑꯁꯤꯒꯤ ꯈꯨꯜ 652ꯒꯤ ꯀꯤꯂꯣꯃꯤꯇꯔ 11,348 ꯁꯦꯝꯅꯅꯕ ꯂꯨꯄꯥ ꯀꯣꯇꯤ 5272 ꯁꯦꯟꯇꯔꯅ ꯀꯥꯏꯊꯣꯛꯂꯛꯈꯤ꯫ ꯏꯪ 2019-2021ꯗ PMGSYꯒꯤ 2ꯒꯤ ꯃꯈꯥꯗ ꯍꯥꯟꯅꯒꯤ ꯂꯝꯕꯤꯁꯤꯡ ꯑꯞꯒ꯭ꯔꯦꯗ ꯇꯧꯅꯅꯕ ꯊꯕꯛ 58ꯀꯤ ꯂꯨꯄꯥ ꯀꯣꯇꯤ 275.21 ꯀꯥꯏꯊꯣꯔꯛꯈꯤ꯫ ꯐꯦꯖ ꯑꯁꯤꯒꯤ ꯃꯈꯥꯗ ꯄꯨꯟꯅ ꯀꯤꯂꯣꯃꯤꯇꯔ 325 ꯁꯦꯝꯒꯠꯈꯤ꯫ ꯑꯃꯔꯣꯝꯗ, ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯄ꯭ꯔꯁꯤꯗꯦꯟꯠ MLA ꯀꯩꯁꯥꯝ ꯃꯦꯘꯆꯟꯗ꯭ꯔꯅ ꯍꯟꯗꯛꯇ PMGSYꯒꯤ ꯐꯦꯖ 3ꯒꯤ ꯃꯈꯥꯗ ꯀꯥꯏꯊꯣꯔꯛꯈꯤꯕ ꯂꯨꯄꯥ ꯀꯣꯇꯤ 600 ꯍꯦꯟꯕꯒꯤ ꯁꯦꯟꯐꯝ ꯑꯃ ꯍꯧꯖꯤꯛ ꯐꯥꯎꯕ ꯇꯦꯟꯗꯔ ꯇꯧꯗꯕꯅ ꯃꯥꯡꯍꯟꯒꯗꯧꯔꯦ ꯐꯣꯡꯗꯣꯛꯈꯤꯕ ꯑꯗꯨꯒꯤ ꯃꯇꯥꯡꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯆꯤꯐ ꯏꯟꯖꯤꯅꯤꯌꯔ KH ꯇꯣꯝꯕꯅ ꯍꯥꯏ, PMGSY phase 3ꯒꯤ ꯁꯦꯟꯐꯝ ꯑꯁꯤ ꯑꯅꯤꯔꯛ ꯊꯣꯛꯅ ꯃꯤꯅꯤꯁꯇ꯭ꯔꯤꯗ ꯁꯦꯡꯁꯟ ꯇꯧꯔꯛꯈꯤ꯫ ꯑꯍꯥꯟꯕ 2023-24ꯗ ꯄꯨꯟꯅ ꯊꯕꯛ 56ꯀꯤ, ꯑꯗꯨꯒ 2024-25ꯇꯅ ꯊꯕꯛ 41ꯒꯤ, ꯄꯨꯟꯅ ꯊꯕꯛ 1097ꯀꯤ ꯁꯦꯡꯁꯟ ꯇꯧꯔꯛꯈꯤ꯫ ꯐꯦꯖ 3ꯒꯤ ꯊꯕꯛ ꯑꯁꯤꯗ ꯄꯨꯟꯅ ꯊꯕꯛꯀꯤ ꯆꯥꯗ 60ꯗꯤ ꯑꯈꯟꯅꯕ ꯂꯝꯕꯤ CTB, system credit ꯕꯦꯁ ꯁꯤꯖꯤꯟꯅꯔꯒ ꯁꯦꯝꯒꯗꯕꯅꯤ ꯍꯥꯏꯅ ꯒꯥꯏꯗꯂꯥꯏꯟꯗ ꯌꯥꯎꯔꯤ꯫ ꯃꯔꯝ ꯑꯗꯨꯅ ꯇꯦꯟꯗꯔ ꯇꯧꯕ ꯃꯇꯝꯗ ꯃꯤꯅꯤꯁꯇ꯭ꯔꯤꯒꯤ ꯒꯥꯏꯗꯂꯥꯏꯟꯒꯤ ꯃꯇꯨꯡ ꯏꯟꯅ ꯁꯤꯁꯇꯦꯝ ꯀ꯭ꯔꯦꯗꯤꯠ ꯕꯦꯁꯀꯤ ꯑꯦꯛꯁꯄꯤꯔꯤꯌꯦꯟꯁ ꯂꯩꯔꯕ ꯑꯃꯗꯤ ꯁꯣꯏꯜ ꯑꯦꯟꯚꯥꯏꯔꯣꯟꯃꯦꯟꯇꯦꯂꯤꯁ ꯊꯕꯛ ꯁꯨꯈꯤꯕ ꯀꯟꯇ꯭ꯔꯦꯛꯇꯔꯁꯤꯡꯒꯤ ꯕꯤꯗꯤꯡ ꯇꯧꯕꯗ ꯁꯔꯨꯛ ꯌꯥꯒꯗꯕꯅꯤ ꯍꯥꯏꯕꯒꯤ ꯋꯥꯐꯝ ꯊꯝꯈꯤ꯫ ꯑꯗꯨꯕꯨ CTBAꯒꯤ ꯑꯦꯛꯁꯄꯤꯔꯤꯌꯦꯟꯁ ꯂꯩꯔꯕ ꯃꯃꯥꯡꯗ ꯍꯥꯏꯔꯤꯕ ꯊꯕꯛ ꯑꯁꯤ ꯁꯨꯈ꯭ꯔꯕ ꯀꯟꯇ꯭ꯔꯦꯛꯇꯔꯁꯤꯡ ꯑꯁꯤ ꯁ꯭ꯇꯦꯠ ꯑꯁꯤꯒꯤ ꯂꯣꯀꯦꯜ ꯀꯟꯇ꯭ꯔꯦꯛꯇꯔꯁꯤꯡꯗꯤ ꯂꯩꯇꯕꯅ ꯃꯈꯣꯏꯒꯤ ꯃꯥꯏꯀꯩꯗꯒꯤ ꯌꯥꯅꯤꯡꯗꯕ ꯐꯣꯡꯗꯣꯔꯛꯈꯤ꯫ ꯃꯍꯥꯛꯅ ꯃꯈꯥ ꯇꯥꯅ ꯍꯥꯏ, ꯃꯅꯤꯄꯨꯔ ꯍꯥꯏ ꯀꯣꯔꯠꯇ ꯐꯥꯎꯕ ꯇꯦꯟꯗꯔ ꯑꯁꯤꯒꯤ ꯃꯇꯥꯡꯗ ꯀꯦꯁ ꯐꯥꯎꯕ ꯐꯥꯏꯜ ꯇꯧꯔꯛꯈꯤ꯫ ꯃꯈꯥ ꯇꯥꯅ ꯁ꯭ꯇꯦꯠꯀꯤ ꯃꯥꯏꯀꯩꯗꯒꯤ NRIDꯒ ꯄꯥꯎ ꯐꯥꯎꯅꯔꯕ ꯃꯇꯨꯡꯗꯁꯨ ꯍꯥꯏꯔꯛꯈꯤꯕ ꯊꯕꯛꯁꯤꯡ ꯑꯗꯨꯒꯤ ꯕꯤꯗꯤꯡ ꯑꯁꯤꯗ ꯕꯤꯗꯔ ꯑꯣꯏꯕꯁꯤꯡ ꯑꯗꯨ ꯁꯣꯏꯜ ꯁ꯭ꯇꯦꯕꯤꯂꯥꯏꯖꯦꯁꯟ ꯑꯦꯛꯁꯄꯤꯔꯤꯌꯦꯟꯁ ꯂꯩꯕ ꯑꯣꯏꯒꯗꯕꯅꯤ ꯍꯥꯏꯕ ꯋꯥꯐꯝ ꯈꯪꯍꯜꯂꯛꯄꯗꯒꯤ ꯂꯣꯀꯦꯜꯒꯤ ꯀꯟꯇ꯭ꯔꯦꯛꯇꯔꯁꯤꯡ ꯅꯨꯡꯉꯥꯏꯇꯕ ꯂꯩꯈꯤ꯫ ꯃꯔꯝ ꯑꯁꯤꯅ ꯍꯧꯖꯤꯛ ꯕꯤꯗꯤꯡ ꯇꯧꯈ꯭ꯔꯕ ꯆꯌꯦꯠꯅꯕ ꯀꯌꯥ ꯑꯃ ꯂꯩꯕ ꯑꯁꯤꯅ ꯃꯔꯝ ꯑꯣꯏꯔꯒ ꯍꯥꯡꯗꯣꯛꯄ ꯉꯝꯗꯅ ꯂꯩꯔꯤ꯫ ꯍꯤꯔꯝ ꯑꯁꯤꯒꯤ ꯃꯇꯥꯡꯗ ꯁ꯭ꯇꯦꯠꯀꯤ ꯒꯚꯔꯅꯔ ꯑꯃꯁꯨꯡ ꯆꯤꯐ ꯁꯦꯀ꯭ꯔꯦꯇꯔꯤꯗꯁꯨ ꯈꯪꯍꯟꯈ꯭ꯔꯦ꯫ NRIDAꯒꯤ ꯃꯥꯏꯀꯩꯗꯒꯤ ꯍꯥꯏꯔꯤꯕ ꯊꯕꯛꯁꯤꯡ ꯑꯁꯤ ꯍꯧꯖꯤꯛ ꯐꯥꯎꯕ ꯊꯕꯛ ꯍꯧꯗ꯭ꯔꯒꯗꯤ ꯊꯕꯛꯁꯤꯡ ꯑꯗꯨ ꯗ꯭ꯔꯣꯞ ꯇꯧꯅꯅꯕ ꯈꯪꯍꯜꯂꯛꯈꯤꯕ ꯑꯁꯤꯗꯁꯨ ꯃꯗꯨ ꯍꯟꯗꯣꯛꯄꯤꯅꯅꯕ ꯁ꯭ꯇꯦꯠꯀꯤ ꯃꯥꯏꯀꯩꯗꯒꯤ ꯍꯥꯏꯖꯕ ꯂꯩꯔꯤ꯫ ꯁꯦꯟꯇꯔꯒꯤ ꯃꯥꯏꯀꯩꯗꯒꯤ ꯁꯣꯏꯗꯅ ꯌꯥꯔꯛꯀꯅꯤ ꯍꯥꯏꯕꯒꯤ ꯊꯥꯖꯕꯁꯨ ꯂꯩ꯫ ꯀꯔꯤꯒꯨꯝꯕ ꯗ꯭ꯔꯣꯞ ꯇꯧꯈꯤꯕ ꯇꯥꯔꯒꯗꯤ ꯁ꯭ꯇꯦꯠꯅ ꯁꯦꯜ ꯄꯨꯊꯣꯛꯂꯒ ꯁꯦꯝꯕꯁꯨ ꯉꯝꯂꯣꯏꯗꯕꯅ ꯃꯅꯤꯄꯨꯔ ꯆꯤꯡꯒꯤ ꯃꯐꯝꯁꯤꯡꯗꯗꯤ ꯂꯝꯕꯤ ꯊꯣꯡꯒꯤ ꯐꯤꯕꯝ ꯑꯁꯤ ꯐꯒꯠꯄꯗ ꯌꯥꯝꯅ ꯈꯨꯗꯣꯡꯆꯥꯗꯕ ꯑꯃꯁꯨꯡ ꯃꯥꯌꯣꯛꯅꯒꯅꯤ ꯍꯥꯏꯅ ꯏꯟꯖꯤꯅꯤꯌꯔ ꯇꯣꯝꯕꯅ ꯐꯣꯡꯗꯣꯛꯈꯤ꯫ ꯅꯥꯀꯜ ꯑꯃꯔꯣꯝꯗꯅ HIV AIDS ꯁꯟꯗꯣꯛꯄ ꯊꯤꯡꯕ ꯍꯥꯏꯕꯁꯤ ꯄꯨꯟꯅ ꯍꯣꯠꯅꯃꯤꯟꯅꯕ ꯆꯪꯏ ꯍꯥꯏꯅ ꯀꯃꯤꯁꯅꯔꯅ ꯐꯣꯡꯗꯣꯛꯈ꯭ꯔꯦ꯫ HIV AIDS ꯁꯟꯗꯣꯛꯄ ꯃꯄꯨꯡ ꯐꯥꯅ ꯊꯤꯡꯅꯅꯕ ꯍꯣꯠꯅꯕꯗ ꯀꯝꯃ꯭ꯌꯨꯅꯤꯇꯤ ꯂꯦꯚꯦꯜꯗꯒꯤ ꯀꯣꯑꯣꯄꯔꯦꯁꯟ ꯄꯤꯅꯃꯤꯟꯅꯗꯨꯅ ꯑꯩꯈꯣꯏ ꯄꯨꯟꯅ ꯍꯣꯠꯅꯃꯤꯟꯅꯕ ꯆꯪꯏ ꯍꯥꯏꯅ ꯃꯅꯤꯄꯨꯔ ꯒꯚꯔꯟꯃꯦꯟꯠꯀꯤ ꯀꯃꯤꯁꯅꯔ ꯍꯦꯜꯊ ꯑꯦꯟ ꯐꯦꯃꯤꯂꯤ welfare ꯁꯨꯃꯟ ꯁꯤꯟꯍꯥꯅ ꯐꯣꯡꯗꯣꯛꯈ꯭ꯔꯦ꯫ ꯋꯥꯐꯝ ꯑꯁꯤ ꯁꯨꯃꯟ ꯁꯤꯟꯍꯥꯅ ꯉꯁꯤ ꯃꯦꯛꯁ, ꯃꯅꯤꯄꯨꯔ ꯁ꯭ꯇꯦꯠ ꯑꯦꯗꯁ ꯀꯟꯇ꯭ꯔꯣꯜ ꯁꯣꯁꯥꯏꯇꯤꯅ ꯁꯤꯟꯗꯨꯅ ꯁ꯭ꯇꯦꯠꯀꯤ ꯊꯥꯛꯇ ꯄꯥꯡꯊꯣꯛꯈꯤꯕ ꯋꯥꯔꯜꯗ ꯑꯦꯗꯁ ꯗꯦ 2025ꯀꯤ ꯊꯧꯔꯝꯗ ꯐꯣꯡꯗꯣꯛꯈꯤꯕꯅꯤ꯫ ꯃꯁꯤꯅꯤ ꯉꯁꯤ ꯅꯣꯡꯃꯒꯤ ꯃꯔꯨꯑꯣꯏꯕ ꯍꯦꯗꯂꯥꯏꯟꯁꯤꯡ ꯑꯃꯗꯤ ꯃꯔꯨꯑꯣꯏꯕ ꯄꯥꯎꯁꯤꯡ꯫ ꯇꯥꯕꯤꯔꯤꯕꯁꯤꯡꯕꯨ ꯑꯃꯨꯛꯀ ꯈꯨꯔꯨꯝꯖꯔꯤ꯫ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕ ꯀꯥꯎꯕꯤꯒꯅꯨ ꯍꯥꯏꯕꯒ ꯂꯣꯏꯅꯅ ꯃꯇꯥꯡ ꯁ꯭ꯋꯥꯏꯗ ꯇꯦꯟꯁꯤꯟꯖꯔꯤ꯫